ꯑꯣꯟꯂꯥꯏꯟ ꯃꯅꯤꯄꯨꯔ ꯌꯨꯇ꯭ꯌꯨꯕ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯑꯍꯥꯟꯕꯗ ꯌꯥꯝꯅ ꯃꯔꯨꯑꯣꯏꯕ ꯄꯥꯎ, ꯁꯣꯁꯤꯌꯦꯜ ꯃꯦꯗꯤꯌꯥꯗ ꯊꯥꯒꯠꯅꯔꯛꯄ ꯄꯥꯎ ꯑꯃꯈꯛꯇꯪ ꯑꯞꯗꯦꯠ ꯇꯧꯖꯒꯦ꯫ ꯑꯊꯧꯕ, ꯅꯪꯕꯨ ꯀꯥꯏꯗ ꯂꯩꯒꯦ? ꯀꯔꯟ ꯊꯄꯔꯗ ꯀꯔꯟ ꯇꯥꯕ ꯉꯝꯗꯣꯏꯁꯤ ꯅꯪꯅꯤ꯫ ꯂꯝꯀꯥꯗ ꯂꯝ ꯍꯦꯟꯕ ꯉꯝꯗꯣꯏꯁꯤꯁꯨ ꯅꯪꯇꯅꯤ꯫ ꯆꯤꯟꯗ ꯉꯥꯡꯕꯁꯨ ꯅꯪꯇꯅꯤ ꯉꯝꯗꯣꯏꯁꯤ꯫ ꯃꯩ ꯍꯧꯕ ꯑꯥꯔꯒꯨꯃꯦꯟ ꯑꯃꯠꯇꯗꯤ ꯇꯧꯔꯨ ꯂꯥꯎ ꯍꯥꯏꯅ ꯃꯌꯥꯝꯅ ꯐꯣꯡꯗꯣꯛꯄꯤꯅꯔꯤ꯫ ꯁꯣꯁꯤꯌꯦꯜ ꯃꯦꯗꯤꯌꯥꯗ ꯚꯥꯏꯔꯦꯜ ꯀꯟꯅ ꯑꯣꯏꯔꯤ꯫ ꯑꯗꯨꯒ ꯃꯊꯪꯒꯤ ꯑꯞꯗꯦꯠ ꯑꯁꯤꯅ ꯕꯤꯔꯦꯟ CM ꯑꯣꯏꯅ ꯂꯩꯕꯒꯤ ꯍꯛ ꯂꯩꯇꯦ ꯔꯥꯖꯥ꯫ ꯁ꯭ꯇꯦꯠ ꯒꯣꯚꯔꯟꯃꯦꯟꯠ ꯑꯦꯁꯦꯝꯕ꯭ꯂꯤ ꯁꯦꯁꯟ ꯃꯇꯝ ꯆꯥꯅ ꯀꯧꯕ ꯉꯝꯗ꯭ꯔꯤꯕ ꯀꯔꯤꯒꯤꯅꯣ ꯍꯥꯏꯅ ꯍꯪꯂꯗꯨꯅ CPIꯒꯤ ꯖꯦꯅꯔꯦꯜ ꯁꯦꯀ꯭ꯔꯦꯇꯔꯤ D ꯔꯥꯖꯥꯅ chief minister N Biren ꯃꯈꯥ ꯇꯥꯅ ꯃꯅꯤꯄꯨꯔ ꯆꯤꯐ ꯃꯤꯅꯤꯁꯇꯔ ꯑꯣꯏꯅ ꯂꯩꯕꯒꯤ ꯃꯣꯔꯦꯜ ꯔꯥꯏꯠ ꯂꯩꯇꯦ ꯍꯥꯏꯅ ꯐꯣꯡꯗꯣꯛꯈ꯭ꯔꯦ꯫ Protect Territorial Integrity of Manipur ꯍꯥꯏꯕ ꯊꯤꯝꯗ ꯉꯁꯤ ꯍꯣꯇꯦꯜ ꯏꯝꯐꯥꯜꯗ ꯄꯥꯡꯊꯣꯛꯈꯤꯕ Manipur State Council Communist Party of Indiaꯒꯤ 70ꯁꯨꯕ foundation ꯗꯦꯒꯤ ꯊꯧꯔꯝꯗ ꯆꯤꯐ ꯒꯦꯁ꯭ꯠꯀꯤ ꯋꯥꯔꯣꯜ ꯄꯤꯕꯗ D ꯔꯥꯖꯥꯅ ꯃꯊꯛꯀꯤ ꯋꯥꯐꯝ ꯑꯁꯤ ꯐꯣꯡꯗꯣꯛꯈꯤꯕꯅꯤ꯫ ꯔꯥꯖ꯭ꯌ ꯁꯚꯥꯒꯤ MPꯁꯨ ꯑꯣꯏꯔꯝꯕ CPIꯒꯤ ꯖꯦꯅꯔꯦꯜ ꯁꯦꯀ꯭ꯔꯦꯇꯔꯤ ꯑꯁꯤꯅ ꯃꯈꯥ ꯇꯥꯔꯗꯨꯅ ꯍꯥꯏ, ꯆꯍꯤ ꯑꯁꯤꯒꯤ ꯃꯦ 3ꯗꯒꯤ ꯍꯧꯔꯒ ꯁ꯭ꯇꯦꯠ ꯑꯁꯤꯗ ꯑꯣꯏꯔꯤꯕ ꯐꯤꯕꯝ ꯑꯁꯤ ꯁ꯭ꯇꯦꯠ ꯒꯣꯚꯔꯟꯃꯦꯟꯠꯅ ꯈꯪꯐꯝ ꯊꯣꯛꯏ ꯑꯃꯁꯨꯡ ꯑꯦꯁꯦꯝꯕ꯭ꯂꯤꯒꯤ ꯁꯦꯁꯟ ꯑꯃ ꯉꯟꯈꯠꯅ ꯀꯧꯔꯒ ꯍꯤꯔꯝ ꯑꯁꯤꯒꯤ ꯃꯇꯥꯡꯗ ꯍꯥꯎꯁꯇ ꯈꯟꯅꯒꯗꯕꯅꯤ꯫ ꯃꯤꯑꯣꯏ ꯀꯌꯥꯒꯤ ꯄꯨꯟꯁꯤ ꯃꯥꯡꯍꯜꯂꯤꯕ ꯑꯃꯁꯨꯡ ꯃꯤꯑꯣꯏ ꯂꯤꯁꯤꯡ ꯀꯌꯥ ꯂꯥꯟꯖꯦꯟꯅꯗꯨꯅ ꯃꯇꯝ ꯁꯥꯡꯅ ꯁ꯭ꯇꯦꯠ ꯑꯁꯤꯗ ꯂꯩꯔꯤꯕ ꯑꯋꯥ ꯑꯅꯥ ꯑꯁꯤꯕꯨ ꯌꯥꯅꯤꯡꯗꯕ ꯐꯣꯡꯗꯣꯛꯂꯗꯨꯅ D ꯔꯥꯖꯥꯅ ꯍꯥꯏ, ꯂꯩꯕꯥꯛ ꯑꯁꯤꯗꯒꯤ BJP government ꯃꯔꯨ ꯐꯨꯛꯇꯣꯛꯇ꯭ꯔꯤ ꯐꯥꯎꯕ ꯑꯋꯥ ꯑꯅꯥ ꯃꯈꯥ ꯁꯥꯡꯊꯅ ꯂꯩꯈꯤꯒꯅꯤ꯫ ꯃꯍꯥꯛꯅ ꯔꯥꯖ꯭ꯌ ꯁꯚꯥꯗ MP ꯑꯣꯏꯔꯤꯉꯩ ꯃꯇꯝꯗꯁꯨ ꯄꯥꯔꯂꯤꯌꯥꯃꯦꯟꯠꯇ ꯃꯅꯤꯄꯨꯔꯒꯤ ꯏꯁꯨꯁꯤꯡ ꯄꯨꯈꯠꯇꯨꯅ ꯂꯣꯛꯈꯤꯕ D ꯔꯥꯖꯥꯅ BJP government ꯑꯁꯤ ꯐꯦꯁꯤꯁ꯭ꯠꯅꯤ ꯍꯥꯏꯅ ꯃꯔꯥꯜ ꯁꯤꯕꯒ ꯂꯣꯏꯅꯅ ꯒꯣꯚꯔꯟꯃꯦꯟꯠ ꯑꯁꯤꯅ ꯂꯩꯕꯥꯛ ꯑꯁꯤꯒꯤ ꯗꯦꯃꯣꯀ꯭ꯔꯦꯁꯤꯒꯤ ꯃꯁꯛ ꯄꯨꯝꯅꯃꯛ ꯍꯥꯠꯂꯦ ꯍꯥꯏꯈꯤ꯫ ꯇꯣꯉꯥꯟ ꯇꯣꯉꯥꯟꯕ ꯊꯧꯗꯣꯛꯁꯤꯡꯗ ꯃꯍꯥꯛꯅ ꯃꯅꯤꯄꯨꯔꯗ ꯀꯌꯥꯔꯛ ꯍꯟꯅ ꯂꯥꯛꯂꯝꯃꯦ ꯍꯥꯏꯅ ꯄꯜꯂꯗꯨꯅ CPIꯒꯤ ꯖꯦꯅꯔꯦꯜ ꯁꯦꯀ꯭ꯔꯦꯇꯔꯤ ꯑꯁꯤꯅ ꯍꯥꯏ, ꯁ꯭ꯇꯦꯠ ꯑꯁꯤꯗ ꯍꯧꯖꯤꯛ ꯊꯣꯛꯂꯤꯕ ꯃꯤꯁꯤ ꯃꯤꯅꯥ ꯑꯁꯤꯗ ꯚꯤꯛꯇꯤꯝꯁꯤꯡꯒꯤ ꯑꯃꯁꯨꯡ ꯃꯤꯆꯝ ꯃꯤꯌꯥꯝꯒꯤ ꯑꯋꯥ ꯑꯅꯥꯁꯤꯡ ꯑꯁꯤ ꯎꯔꯨꯕꯗ ꯃꯍꯥꯛ ꯀꯥ ꯍꯦꯟꯅ ꯅꯨꯡꯉꯥꯏꯇꯦ꯫ ꯊꯧꯔꯝ ꯑꯗꯨꯗ ꯒꯦꯁ꯭ꯠ ꯑꯣꯐ ꯑꯣꯅꯔ ꯑꯣꯏꯅ ꯁꯔꯨꯛ ꯌꯥꯈꯤꯕ MP Binoy ꯕꯤꯁ꯭ꯋꯥꯅ ꯃꯍꯥꯛꯀꯤ ꯋꯥꯔꯣꯜ ꯄꯤꯕꯗ ꯍꯥꯏ, ꯁꯦꯟꯇ꯭ꯔꯦꯜ ꯑꯃꯁꯨꯡ ꯁ꯭ꯇꯦꯠ ꯒꯣꯚꯔꯟꯃꯦꯟꯠꯅ ꯂꯥꯛꯁꯤꯟꯕ ꯉꯝꯗ꯭ꯔꯕ ꯃꯅꯤꯄꯨꯔꯒꯤ ꯐꯤꯕꯝ ꯁꯥꯊꯤꯕ ꯑꯣꯏꯔꯦ꯫ ꯑꯣꯄꯣꯖꯤꯁꯟ ꯄꯥꯔꯇꯤꯁꯤꯡꯅ ꯗꯤꯃꯥꯟ ꯇꯧꯔꯕꯁꯨ ꯍꯟꯗꯛꯇ ꯂꯣꯏꯁꯤꯟꯈꯤꯕ ꯄꯥꯔꯂꯤꯌꯥꯃꯦꯟꯠ ꯃꯤꯐꯝ ꯑꯗꯨꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯍꯥꯟꯕꯗ ꯁꯔꯨꯛ ꯌꯥꯎ ꯍꯥꯏꯕ ꯌꯥꯈꯤꯗꯕꯅꯤ ꯍꯥꯏꯅ MP Binoy ꯕꯤꯁ꯭ꯋꯥꯅ ꯀ꯭ꯂꯦꯝ ꯇꯧꯔꯗꯨꯅ ꯃꯅꯤꯄꯨꯔꯒꯤ ꯏꯁꯨꯒꯤ ꯃꯇꯥꯡꯗ ꯑꯣꯄꯣꯖꯤꯁꯟ ꯄꯥꯔꯇꯤꯁꯤꯡꯅ ꯅꯣ ꯀꯟꯐꯤꯗꯦꯟꯁ ꯃꯣꯁꯟ ꯄꯨꯈꯠꯂꯕ ꯃꯇꯝ ꯈꯛꯇꯗ ꯄ꯭ꯔꯥꯏꯝ ꯃꯤꯅꯤꯁꯇꯔꯅ ꯄꯥꯔꯂꯥꯃꯦꯟꯠ ꯃꯤꯐꯝꯗ ꯁꯔꯨꯛ ꯌꯥꯈꯤꯕꯅꯤ ꯍꯥꯏꯈꯤ꯫ ꯂꯝꯌꯥꯟꯕ ꯍꯤꯖꯝ ꯏꯔꯥꯕꯣꯠ ꯃꯅꯤꯄꯨꯔꯒꯤ CPIꯒꯤ ꯐꯥꯎꯟꯗꯔ ꯂꯤꯗꯔ ꯑꯃꯅ ꯍꯥꯏꯕ ꯋꯥꯐꯝ ꯕꯤꯅꯣꯏ ꯕꯤꯁ꯭ꯋꯥꯅ ꯊꯝꯂꯗꯨꯅ ꯂꯝꯌꯥꯟꯕ ꯑꯁꯤꯅ ꯊꯝꯂꯝꯕ ꯈꯨꯗꯣꯜꯁꯤꯡ ꯃꯥꯡꯂꯣꯝꯗ ꯄꯨꯈꯠꯅꯕ ꯋꯥꯐꯝ CPIꯒꯤ ꯀꯝꯔꯦꯗꯁꯤꯡ ꯑꯃꯁꯨꯡ ꯃꯅꯤꯄꯨꯔꯤꯁꯤꯡꯗ ꯊꯝꯈꯤ꯫ ꯃꯁꯤꯒꯤ ꯊꯧꯔꯝ ꯑꯗꯨꯗ MSC CPI state secretary L ꯊꯣꯏꯔꯦꯟ, CPIꯒꯤ veteran leader doctor M Nara, CPI national secretary doctor K ꯅꯔꯥꯅ, national secretary ꯔꯥꯝꯀ꯭ꯔꯤꯁ ꯄꯟꯗꯥ, MFIW national executive member ꯑꯁꯣꯃꯥꯏ ꯒꯣꯒꯣꯏꯁꯨ ꯃꯔꯨꯑꯣꯏꯕ ꯃꯤꯊꯨꯡꯂꯦꯟ ꯑꯣꯏꯅ ꯁꯔꯨꯛ ꯌꯥꯈꯤ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯂꯧꯕꯨꯛ ꯀꯨꯝꯕꯁꯤꯡꯗ ꯅꯣꯡꯃꯩ ꯀꯥꯞꯁꯤꯜꯂꯛꯈ꯭ꯔꯦ꯫ ꯀꯨꯀꯤ ꯃꯤꯂꯤꯇꯦꯟꯠꯅꯤ ꯍꯥꯏꯕ ꯊꯥꯖꯕꯁꯤꯡꯅ ꯆꯤꯡꯊꯛꯇꯒꯤ ꯀꯨꯝꯊꯔꯛꯇꯨꯅ ꯃꯩꯇꯩ ꯈꯨꯜꯂꯛ ꯑꯃꯗꯤ ꯃꯩꯇꯩꯁꯤꯡꯅ ꯂꯧꯕꯨꯛꯇ ꯀꯨꯝꯕꯗ ꯅꯣꯡꯃꯩ ꯀꯥꯞꯁꯤꯜꯂꯛꯄꯒꯤ ꯊꯕꯛꯁꯤꯡ ꯂꯦꯞꯇꯅ ꯆꯠꯊꯔꯛꯇꯨꯅ ꯕꯤꯁꯅꯨꯄꯨꯔ ꯗꯤꯁꯇ꯭ꯔꯤꯛꯀꯤ ꯇ꯭ꯔꯣꯡꯂꯥꯎꯕꯤ ꯑꯦꯔꯤꯌꯥꯗ ꯂꯧꯕꯨꯛ ꯀꯨꯝꯂꯨꯕ ꯃꯩꯇꯩꯁꯤꯡꯗ ꯅꯣꯡꯃꯩ ꯀꯥꯞꯁꯤꯟꯗꯨꯅ ꯂꯥꯟꯗꯥꯔꯛꯈ꯭ꯔꯦ ꯍꯥꯏꯔꯤ꯫ ꯄꯥꯎꯒꯤ ꯂꯤꯈꯨꯟꯁꯤꯡꯗ ꯐꯣꯡꯗꯣꯔꯛꯈꯤꯕ ꯃꯇꯨꯡ ꯏꯟꯅ, ꯅꯨꯡꯊꯤꯜ ꯄꯨꯡ 2ꯔꯣꯝ ꯇꯥꯕꯗ ꯆꯨꯔꯥꯆꯥꯟꯄꯨꯔ ꯗꯤꯁꯇ꯭ꯔꯤꯛ ꯇꯥꯏꯅꯕ ꯂꯩꯕ ꯀꯨꯝꯕꯤ ꯑꯦꯁꯦꯝꯕ꯭ꯂꯤ ꯀꯟꯁꯇꯤꯇ꯭ꯌꯨꯑꯦꯟꯁꯤꯒꯤ ꯃꯅꯨꯡ ꯆꯟꯕ ꯇ꯭ꯔꯣꯡꯂꯥꯎꯕꯤꯗ ꯃꯩꯇꯩꯁꯤꯡꯅ ꯂꯧꯕꯨꯛ ꯀꯨꯝꯂꯨꯕꯗ ꯅꯣꯡꯃꯩ ꯀꯥꯞꯁꯤꯜꯂꯛꯈꯤꯕꯅꯤ ꯍꯥꯏꯔꯤ꯫ ꯊꯧꯗꯣꯛ ꯊꯣꯛꯂꯤꯕ ꯃꯐꯝ ꯑꯗꯨꯋꯥꯏꯗ CRPF ꯑꯃꯁꯨꯡ BSFꯀꯤ ꯄꯔꯁꯣꯅꯦꯜꯁꯤꯡ ꯗ꯭ꯌꯨꯇꯤ ꯇꯧꯗꯨꯅ ꯂꯩꯔꯕꯁꯨ, ꯃꯅꯥꯛ ꯅꯛꯄ ꯃꯐꯝꯁꯤꯡꯗꯒꯤ ꯑꯐꯕ ꯃꯈꯜꯒꯤ ꯈꯨꯠꯂꯥꯏꯁꯤꯡ ꯄꯥꯏꯕ ꯀꯨꯀꯤ ꯃꯤꯂꯤꯇꯦꯟꯠꯅꯤ ꯍꯥꯏꯕ ꯊꯥꯖꯕꯅꯁꯤꯡꯅ ꯀꯨꯝꯊꯔꯛꯇꯨꯅ ꯂꯧꯕꯨꯛꯇ ꯀꯥꯞꯂꯛꯈꯤꯕ ꯃꯩꯇꯩꯁꯤꯡ ꯇꯥꯟ ꯇꯥꯟꯗꯨꯅ ꯅꯣꯡꯃꯩ ꯀꯥꯞꯁꯤꯟꯕꯒꯤ ꯊꯕꯛ ꯑꯗꯨ ꯆꯠꯊꯔꯛꯈꯤꯕꯅꯤ ꯍꯥꯏꯔꯤ꯫ ꯅꯣꯡꯃꯩ ꯀꯥꯞꯁꯤꯟꯗꯨꯅ ꯂꯥꯟꯗꯥꯔꯛꯈꯤꯕ ꯑꯗꯨꯗ ꯃꯩꯇꯩ ꯈꯨꯟꯉꯥꯛꯄꯁꯤꯡꯒꯤ ꯃꯥꯏꯀꯩꯗꯒꯤ ꯍꯟꯗꯨꯅ ꯅꯣꯡꯃꯩ ꯀꯥꯞꯄ ꯂꯩꯈꯤꯗꯕꯒ ꯂꯣꯏꯅꯅ ꯊꯧꯗꯣꯛ ꯑꯗꯨꯗ ꯑꯁꯣꯛ ꯑꯄꯟ ꯌꯥꯎꯈꯤꯗꯦ ꯍꯥꯏꯔꯤ꯫ ꯄꯟꯕ ꯌꯥꯕꯗꯤ, ꯆꯨꯔꯥꯆꯥꯟꯄꯨꯔ ꯗꯤꯁꯇ꯭ꯔꯤꯛ ꯇꯥꯏꯅꯕꯗ ꯂꯩꯕ ꯕꯤꯁꯅꯨꯄꯨꯔ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯂꯩꯕ ꯂꯧꯕꯨꯛꯁꯤꯡꯗ ꯆꯨꯔꯥꯆꯥꯟꯄꯨꯔ ꯗꯤꯁꯇ꯭ꯔꯤꯛꯀꯤ ꯆꯤꯡꯊꯛꯇꯒꯤ ꯀꯨꯀꯤ ꯃꯤꯂꯤꯇꯦꯟꯠꯅꯤ ꯍꯥꯏꯅ ꯊꯥꯖꯕꯁꯤꯡꯅ ꯅꯣꯡꯃꯩ ꯑꯃꯗꯤ ꯕꯣꯝꯁꯤꯡ ꯀꯥꯞꯁꯤꯟꯗꯨꯅ ꯉꯥꯏꯍꯥꯛ ꯂꯩꯇꯅ ꯂꯥꯟꯗꯥꯔꯛꯄꯒꯤ ꯂꯧꯕꯨꯛ ꯀꯨꯝꯕ ꯉꯝꯗꯗꯨꯅ ꯌꯥꯝꯂꯕ ꯂꯧꯐꯝꯁꯤꯡ ꯂꯧ ꯄꯥꯟꯕ ꯉꯝꯅꯗ꯭ꯔꯕꯅꯤ꯫ ꯀꯨꯀꯤ ꯃꯤꯂꯤꯇꯦꯟꯠꯁꯤꯡꯅ ꯂꯥꯟꯗꯥꯔꯛꯄꯗꯒꯤ ꯆꯨꯔꯥꯆꯥꯟꯄꯨꯔꯒ ꯇꯥꯏꯅꯕꯗ ꯂꯩꯕ ꯃꯩꯇꯩꯁꯤꯡꯒꯤ ꯂꯧꯐꯝ ꯀꯌꯥ ꯂꯧ ꯄꯥꯟꯕ ꯉꯝꯗꯗꯨꯅ ꯂꯩꯕ ꯃꯔꯛꯇ ꯂꯧꯐꯝ ꯈꯔꯗꯤ ꯀꯨꯀꯤꯁꯤꯡꯅ ꯀꯨꯝꯊꯔꯛꯇꯨꯅ ꯂꯧ ꯄꯥꯟꯕ ꯍꯧꯈꯤꯕꯁꯨ ꯂꯩꯈ꯭ꯔꯕꯅꯤ ꯍꯥꯏꯔꯤ꯫